ꯃꯥꯃꯒꯤ ꯃꯥꯡꯗ ꯀꯣꯔꯄꯇꯤ, ꯗꯨꯔꯖꯣꯟ, ꯌꯦꯡꯉꯨ, ꯅꯪꯒꯤ ꯃꯥꯃꯗꯤ, ꯅꯪꯒꯤ ꯃꯥꯃꯗꯤ ꯍꯌꯦꯡ ꯁꯤꯒꯅꯤ, ꯉꯁꯤ ꯁꯤꯒꯅꯤ, ꯇꯝꯕ ꯉꯝꯗꯦ ꯀꯣꯔꯄꯇꯤ꯫ ꯃꯔꯝ ꯑꯗꯨꯅ ꯃꯥꯃꯒ ꯏꯃꯥꯀꯗꯤ ꯃꯐꯝ ꯈꯨꯗꯤꯡꯃꯛ, ꯕꯣꯜ ꯈꯨꯗꯤꯡꯃꯛ ꯀꯣꯏꯔꯨꯔꯦ ꯀꯣꯔꯄꯇꯤ꯫ ꯃꯔꯝ ꯑꯗꯨꯅ ꯃꯥꯃꯅ ꯎꯅꯤꯡꯕꯗꯤ, ꯃꯤꯠꯁꯤꯗ ꯎꯅꯤꯡꯕꯗꯤ ꯃꯅꯤꯄꯨꯔ, ꯃꯅꯤꯄꯨꯔ ꯍꯥꯏꯔꯤꯕ ꯖꯒꯥ ꯑꯁꯤ ꯃꯥꯃꯒꯤ ꯏꯃꯤꯠ ꯑꯁꯤꯅ ꯎꯕ ꯐꯪꯗ꯭ꯔꯦ ꯀꯣꯔꯄꯇꯤ꯫ ꯃꯔꯝ ꯑꯗꯨꯅ ꯀꯣꯔꯄꯇꯤ, ꯅꯪꯒꯤ ꯃꯥꯃꯗ ꯃꯅꯤꯄꯨꯔ ꯍꯥꯏꯔꯤꯕ ꯃꯐꯝ ꯑꯁꯤ ꯎꯍꯟꯕ ꯑꯃꯇꯪ ꯌꯥꯕ꯭ꯔꯥ ꯀꯣꯔꯄꯇꯤ? ꯃꯥꯃ꯫ ꯃꯥꯃ! ꯅꯪꯒꯤ ꯅꯃꯥꯡ ꯅꯤꯡꯊꯧ ꯀꯣꯔꯄꯇꯤ ꯂꯩꯔꯤꯗꯅ ꯃꯥꯃꯅ ꯀꯔꯤ ꯋꯥꯒꯅꯤ? ꯉꯁꯤ ꯍꯌꯦꯡ ꯁꯤꯒꯅꯤ ꯍꯥꯏꯕꯒꯤ ꯀꯔꯤꯒꯤ ꯅꯤꯄꯥꯏꯔꯤ ꯃꯥꯃ? ꯀꯣꯔꯄꯇꯤ, ꯑꯗꯨꯗꯤ ꯀꯣꯔꯄꯇꯤꯅ ꯉꯝꯃꯤ ꯍꯥꯏꯔꯕꯅꯤꯅ ꯃꯅꯤꯄꯨꯔ ꯍꯥꯏꯔꯤꯕ ꯃꯐꯝ ꯑꯁꯤ ꯃꯥꯃꯒꯤ ꯃꯤꯠ ꯑꯁꯤꯗ ꯎꯍꯟꯕꯤꯌꯨ ꯀꯣꯔꯄꯇꯤ꯫ ꯃꯥꯃ, ꯃꯥꯃꯕꯨ ꯃꯅꯤꯄꯨꯔ ꯎꯍꯟꯅꯕꯒꯤꯗꯃꯛꯇ ꯑꯩ ꯏꯅꯥꯎꯅꯨꯄꯥ ꯗꯨꯁꯥꯁꯟ ꯊꯥꯗꯨꯅ ꯍꯦꯂꯤꯀꯣꯞꯇꯔ ꯑꯃ ꯂꯩꯍꯜꯂꯨꯔꯕꯅꯤ ꯃꯥꯃ꯫ ꯃꯔꯝ ꯑꯗꯨꯅ ꯑꯩ ꯏꯅꯥꯎꯗ ꯍꯥꯏꯈ꯭ꯔꯒꯦ, ꯃꯅꯤꯄꯨꯔ ꯉꯁꯤꯁꯤꯃꯛ ꯈꯨꯗꯛ ꯑꯁꯤꯗ ꯃꯅꯤꯄꯨꯔꯗ ꯃꯥꯃ ꯄꯨꯅꯕꯒꯤ꯫ ꯗꯨꯁꯥꯁꯟ, ꯇꯥꯕ꯭ꯔꯥ? ꯌꯥꯃꯨꯡ, ꯍꯥꯏꯕꯤꯌꯨ ꯌꯥꯃꯨꯡ꯫ ꯃꯥꯃ ꯃꯅꯤꯄꯨꯔ ꯀꯣꯏꯅꯤꯡꯉꯦ ꯍꯥꯏꯔꯤ꯫ ꯃꯔꯝ ꯑꯗꯨꯅ ꯉꯔꯥꯡ ꯃꯥꯃ ꯃꯅꯤꯄꯨꯔ ꯀꯣꯏꯅꯕꯒꯤ ꯂꯩꯈꯤꯕ ꯍꯦꯂꯤꯀꯣꯞꯇꯔ ꯑꯗꯨ ꯁ꯭ꯇꯥꯔꯠ ꯇꯧꯔꯣ꯫ ꯌꯥꯃꯨꯡ, ꯔꯦꯗꯤ ꯂꯩꯕꯤꯔꯣ, ꯀꯥꯈꯠꯄꯤꯔꯣ, ꯁ꯭ꯇꯥꯔꯠ ꯇꯧꯖꯔꯒꯦ꯫ ꯌꯥꯃꯨꯡ, ꯀꯥꯈꯠꯄꯤꯔꯣ, ꯌꯥꯔꯦ, ꯁ꯭ꯇꯥꯔꯠ ꯇꯧꯖꯔꯦ꯫ ꯄꯥꯏꯈꯠꯂꯨ, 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 ꯀꯣꯔꯄꯇꯤ, ꯄꯥꯏꯈꯠꯂꯨ꯫ ꯃꯅꯤꯄꯨꯔꯗꯨ ꯈꯤꯇꯪ ꯊꯨꯅ ꯌꯧꯍꯜꯂꯨ꯫ ꯃꯥꯃꯒꯤ ꯃꯥꯡꯗ ꯈꯤꯇꯪ ꯊꯨꯅ ꯌꯧꯍꯜꯂꯨ, ꯌꯧꯍꯜꯂꯨ, ꯀꯣꯔꯄꯇꯤ꯫ ꯃꯌꯥꯝꯅ ꯆꯠꯇꯦ ꯍꯥꯏꯕ ꯄꯩꯁꯥ ꯂꯨꯄꯥ 500, 700, 1700 ꯑꯗꯨꯝ ꯊꯥꯔꯛꯑꯣ, ꯑꯩ ꯑꯗꯨꯝ ꯍꯥꯞꯆꯟꯒꯦ꯫ ꯍꯌꯦꯡꯗꯤ ꯂꯣꯏ ꯀꯥꯏꯔꯨꯒꯦ꯫ ꯀꯣꯔꯄꯇꯤ, ꯄꯥꯏꯈꯠꯂꯣ, ꯄꯥꯏꯈꯠꯂꯣ꯫ ꯃꯥꯃ, ꯌꯦꯡꯉꯨ, ꯃꯅꯤꯄꯨꯔꯒꯤ ꯖꯒꯥ ꯌꯧꯔꯛꯂꯕꯅꯤ꯫ ꯆꯤꯡꯂꯣꯟ ꯃꯥꯄꯟ ꯀꯣꯏꯁꯤꯜꯂꯤꯕ ꯃꯐꯝ ꯑꯁꯤꯅꯤ ꯔꯥꯁꯤ ꯂꯩꯅ ꯂꯩꯕ ꯃꯅꯤꯄꯨꯔ꯫ ꯀꯨꯔꯨꯄꯇꯤ, ꯌꯥꯝꯅ ꯐꯖꯩ꯫ ꯑꯗꯨꯕꯨ ꯀꯨꯔꯨꯄꯇꯤ, ꯌꯦꯡꯉꯨ, ꯃꯐꯝ ꯑꯁꯤꯒꯤ ꯃꯩ ꯄꯔꯦꯡ ꯄꯔꯦꯡ ꯊꯥꯟꯗꯨꯅ, ꯃꯩ ꯄꯔꯦꯡ ꯄꯔꯦꯡ ꯊꯥꯟꯗꯨꯅ ꯃꯈꯨꯠ ꯁꯝꯅꯅ ꯆꯠꯂꯤꯁꯤꯕꯨ ꯃꯅꯤꯄꯨꯔꯒꯤ ꯍꯧꯅꯕꯤ ILPꯒꯤ ꯏꯔꯥꯡ ꯍꯧꯔꯛꯂꯕ꯭ꯔꯥ ꯍꯥꯏꯌꯨ, ꯀꯨꯔꯨꯄꯇꯤ꯫ ꯃꯥꯃ, ꯃꯁꯤꯗꯤ ILPꯒꯤ ꯏꯔꯥꯡ ꯍꯧꯔꯛꯄ ꯅꯠꯇꯦ, ꯃꯥꯃ꯫ ꯃꯩꯇꯩꯒꯤ ꯐꯖꯈ꯭ꯔꯕ ꯂꯥꯏ ꯍꯔꯥꯎꯕꯒꯤ ꯊꯥꯕꯜ ꯆꯣꯡꯕꯅꯤꯅꯦ, ꯃꯥꯃ꯫ ꯑꯗꯨꯕꯨ ꯀꯨꯔꯨꯄꯇꯤ, ꯌꯦꯡꯉꯨ, ꯑꯥꯗ ꯉꯥꯎꯁꯟꯅꯅ ꯆꯣꯡꯉꯤꯕ ꯈꯨꯆꯣꯡ ꯑꯁꯤꯅ ꯀꯔꯝꯕ ꯈꯨꯆꯣꯡꯅꯣ? ꯃꯥꯃ, ꯑꯁꯤꯅꯤ ꯃꯥꯃ, ꯃꯩꯇꯩꯒꯤ ꯈ꯭ꯋꯥꯏꯗꯒꯤ ꯉꯥꯎꯁꯟꯅꯕ ꯄꯥꯈꯪ ꯃꯆꯥꯒꯤ ꯈꯨꯆꯣꯡꯅꯤ ꯃꯥꯃ꯫ ꯌꯦꯡꯉꯨ ꯃꯥꯃ꯫ ꯃꯥꯃ, ꯑꯁꯤꯒꯤ ꯈꯨꯆꯣꯡꯁꯦ ꯃꯥꯃ, ꯅꯃꯥꯡ ꯀꯨꯔꯨꯄꯇꯤ ꯗꯨꯔꯖꯣꯟꯅ ꯆꯣꯡꯉꯕꯗꯤ ꯃꯥꯃ, ꯀꯥꯔꯟ ꯌꯥꯝꯅ ꯇꯥꯅ ꯆꯣꯡꯉꯛꯀꯅꯤ ꯃꯥꯃ꯫ ꯃꯥꯃ ꯌꯦꯡꯕꯤꯌꯨ, ꯑꯩ ꯌꯥꯎꯔꯨꯒꯦ ꯃꯥꯃ꯫ ꯌꯦꯡꯉꯨ ꯀꯨꯔꯨꯄꯇꯤ, ꯌꯥꯎꯁꯜꯂꯨ꯫ ꯏꯃꯥꯀꯤ ꯈꯨꯆꯣꯡꯗꯨꯅꯤ ꯃꯥꯃꯅ ꯌꯦꯡꯅꯤꯡꯉꯤꯕ꯫ ꯏꯃꯤꯠ ꯑꯁꯤꯅ ꯄꯦꯟꯅ ꯌꯦꯡꯒꯦ, ꯁꯔꯒ ꯈꯨꯠꯅ ꯂꯥꯝꯕ ꯐꯪꯕꯅ ꯌꯦꯡꯒꯦ ꯀꯨꯔꯨꯄꯇꯤ꯫ ꯃꯥꯃ ꯌꯦꯡꯉꯨ, ꯑꯩ ꯆꯣꯡꯉꯤ ꯃꯥꯃ, ꯀꯥꯔꯟ ꯌꯥꯝ ꯇꯥꯅ ꯆꯣꯡꯉꯛꯀꯅꯤ ꯃꯥꯃ꯫ ꯌꯥꯝ ꯐꯖꯩ ꯀꯨꯔꯨꯄꯇꯤ, ꯏꯃꯥꯡ ꯏꯍꯦꯟ ꯍꯦꯜꯂꯦ꯫ ꯑꯗꯨꯕꯨ ꯃꯌꯨꯝꯗ ꯄꯥꯅꯤꯡꯕ ꯂꯩꯁꯥꯕꯤ ꯑꯔꯤꯕ, ꯄꯥꯈꯪ ꯑꯔꯤꯕꯅ ꯆꯣꯡꯕ ꯈꯨꯆꯣꯡ ꯑꯁꯤꯗꯤ ꯏꯃꯥ ꯅꯤꯡꯊꯧ ꯀꯨꯔꯨꯄꯇꯤ ꯇꯝꯕ ꯉꯝꯒꯗ꯭ꯔꯥ? ꯃꯥꯃ, ꯁꯤꯗꯤ ꯑꯩꯅ ꯉꯝꯃꯔꯣꯏ ꯃꯥꯃ꯫ ꯃꯥꯃꯅ ꯑꯍꯟꯅꯤ, ꯇꯝꯕꯤꯌꯨ ꯃꯥꯃ꯫ ꯀꯔꯣꯔꯄꯇꯤ ꯌꯦꯡꯉꯣ꯫ ꯊꯦꯛꯆꯟꯍꯧꯗ꯭ꯔꯤꯕ ꯌꯥꯎꯗꯕ ꯆꯣꯡ ꯈꯨꯆꯣꯡꯁꯦ꯫ ꯃꯥ ꯃꯇꯝꯒꯤ ꯃꯤꯠ ꯄꯦꯟꯅ ꯌꯦꯡꯉꯣ, ꯀꯔꯣꯔꯄꯇꯤ꯫